ꯂꯣꯒꯤ ꯋꯥꯡꯃꯗ ꯄꯣꯄꯤ ꯄꯥꯝꯕꯤ ꯊꯥꯔꯝꯕ ꯃꯐꯝꯁꯤꯡꯗ ꯆꯪꯗꯨꯅ ꯁꯦꯀ꯭ꯌꯨꯔꯤꯇꯤ ꯐꯣꯔꯁꯅ ꯄꯣꯄꯤ ꯄꯥꯝꯕꯤ ꯌꯥꯟꯊꯠꯄꯒꯤ ꯑꯣꯄꯔꯦꯁꯟ ꯂꯦꯞꯇꯅ ꯆꯠꯊꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯉꯁꯤ ꯀꯥꯝꯖꯣꯡ ꯗꯤꯁꯇ꯭ꯔꯤꯛꯀꯤ SPꯒꯤ ꯂꯨꯆꯤꯡ ꯃꯈꯥꯗ ꯀꯥꯝꯖꯣꯡ ꯗꯤꯁꯇ꯭ꯔꯤꯛ ꯄꯨꯂꯤꯁꯀꯤ ꯄꯔꯁꯅꯦꯜꯁꯤꯡ, BSF B ꯀꯝꯄꯦꯅꯤꯒꯤ ꯑꯍꯨꯝꯁꯨꯕ ꯕꯇꯥꯂꯤꯌꯟ ꯑꯃꯗꯤ ꯐꯣꯔꯦꯁ ꯗꯤꯄꯥꯔꯠꯃꯦꯟꯠꯀꯤ ꯑꯄꯨꯟꯕ ꯇꯤꯝ ꯑꯃꯅ ꯏꯊꯝ ꯑꯃꯁꯨꯡ ꯆꯣꯡꯗꯥꯟ ꯑꯅꯤꯒꯤ ꯃꯔꯛꯇ ꯂꯩꯕ ꯆꯤꯡꯁꯥꯡ ꯄꯔꯤꯡꯒꯤ ꯂꯝ ꯑꯦꯀꯔ 14 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯅꯤꯡꯁꯤꯡꯕ ꯌꯥꯕꯗꯤ, ꯃꯅꯤꯄꯨꯔꯒꯤ ꯆꯤꯡꯒꯤ ꯃꯐꯝ ꯀꯌꯥꯗ ꯄꯥꯛꯇꯛꯅꯅ ꯄꯣꯄꯤ ꯄꯥꯝꯕꯤ ꯊꯥꯗꯨꯅ ꯅꯥꯔꯀꯣ ꯇꯦꯔꯣꯔꯤꯖꯝꯒꯤ ꯊꯧꯑꯣꯡ ꯑꯃ ꯆꯥꯎꯅ ꯆꯠꯊꯔꯛꯄꯗꯒꯤ ꯃꯅꯤꯄꯨꯔ ꯂꯩꯉꯥꯛꯅ War on Drugs campaign launch ꯇꯧꯈꯤꯕꯅꯤ꯫ ꯀꯦꯝꯄꯦꯟ ꯑꯁꯤꯒꯤ ꯃꯈꯥꯗ ꯂꯝꯗꯝ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯄꯣꯄꯤ ꯄꯥꯝꯕꯤꯁꯤꯡ ꯌꯥꯟꯊꯠꯄ ꯌꯥꯎꯅ ꯃꯌꯥꯏ ꯀꯥꯕ ꯆꯤꯟꯖꯥꯛꯀꯤ ꯃꯥꯌꯣꯛꯇ ꯑꯣꯄꯔꯦꯁꯟ ꯀꯌꯥ ꯆꯠꯊꯗꯨꯅ ꯂꯥꯛꯂꯤꯕꯅꯤ ꯍꯥꯏꯔꯤ꯫ ꯄꯨꯂꯤꯁ ꯁ꯭ꯇꯦꯁꯟꯒꯤ ꯖꯨꯔꯤꯁꯗꯤꯛꯁꯟꯗ ꯂꯩꯕ ꯃꯣꯜꯍꯥꯝ ꯍꯥꯏꯔꯤꯕ ꯖꯒꯥ ꯑꯗꯨꯒꯤ ꯍꯤꯜ ꯔꯦꯟꯖꯇ ꯑꯩꯈꯣꯏꯒꯤ ꯀꯥꯝꯖꯣꯡ ꯗꯤꯁꯇ꯭ꯔꯤꯛꯀꯤ ꯁꯥꯔ SP ꯃꯁꯥꯃꯛ ꯌꯥꯎꯅ ꯀꯥꯝꯖꯣꯡ ꯗꯤꯁꯇ꯭ꯔꯤꯛ ꯄꯨꯂꯤꯁ ꯑꯃꯗꯤ BSF ꯂꯣꯏꯅꯅ ꯐꯣꯔꯦꯁ ꯗꯤꯄꯥꯔꯠꯃꯦꯟꯒꯤ ꯃꯤꯑꯣꯏꯁꯤꯡꯒ ꯂꯣꯏꯅꯅ ꯄꯣꯄꯤ ꯗꯦꯁꯇ꯭ꯔꯛꯁꯟ ꯇꯧꯕꯒꯤ ꯁꯛꯇꯝ ꯑꯗꯨꯅꯤ ꯑꯩꯈꯣꯏꯅ ꯎꯍꯟꯖꯔꯤꯕꯁꯦ꯫ ꯍꯧꯖꯤꯛ ꯑꯩꯈꯣꯏ ꯄꯣꯄꯤ ꯗꯦꯁꯇ꯭ꯔꯛꯁꯟ ꯇꯧꯕ ꯍꯧꯅꯕꯒꯤ ꯁꯦꯝ ꯁꯥꯕ ꯂꯣꯏꯖꯔꯦ꯫ ꯑꯩꯈꯣꯏ ꯑꯌꯥꯝꯕ ꯑꯁꯤꯒꯤ ꯍꯤꯜ ꯔꯦꯟꯖꯇ ꯂꯩꯕ ꯄꯣꯄꯤ ꯄꯨꯝꯅꯃꯛ ꯂꯣꯏꯅ ꯌꯥꯟꯊꯠꯄꯒꯤ ꯄꯥꯟꯗꯝꯗ ꯍꯥꯏꯔꯤꯕ ꯖꯒꯥ ꯑꯁꯤꯗ ꯑꯩꯈꯣꯏ ꯂꯥꯛꯆꯕꯅꯤ꯫ ꯑꯩꯈꯣꯏ ꯁꯥꯔ SP ꯃꯁꯥꯃꯛꯁꯤꯗ ꯌꯥꯎꯅ ꯑꯩꯈꯣꯏ ꯀꯟꯅ ꯀꯛꯊꯠꯄ ꯍꯧꯕꯒꯤ ꯁꯛꯇꯝ ꯑꯗꯨꯅꯤ ꯑꯩꯈꯣꯏꯅ ꯎꯍꯟꯖꯔꯤꯕꯁꯦ꯫ ꯃꯥꯡꯉꯤꯀꯣ ꯉꯁꯤꯗꯤ꯫ ꯍꯣꯏ, ꯍꯥꯏ꯫ ꯍꯧꯖꯤꯛ BSFꯀ ꯑꯩꯈꯣꯏꯒꯤ ꯀꯥꯝꯖꯣꯡ ꯗꯤꯁꯇ꯭ꯔꯤꯛ ꯄꯨꯂꯤꯁ ꯄꯨꯝꯅꯃꯛ ꯀꯝꯕꯥꯏꯟ ꯇꯧꯔꯒ ꯑꯩꯈꯣꯏꯒꯤ ꯄꯣꯄꯤ ꯄ꯭ꯂꯥꯟꯇꯦꯁꯟ ꯑꯩꯈꯣꯏꯒꯤ ꯀꯁꯣꯝ ꯄꯨꯂꯤꯁ ꯁ꯭ꯇꯦꯁꯟ ꯖꯨꯔꯤꯁꯗꯤꯛꯁꯟꯗ ꯂꯩꯕ ꯑꯗꯨꯒꯨꯝꯂꯕ ꯄꯣꯄꯤ ꯄ꯭ꯂꯥꯟꯇꯦꯁꯟ ꯗꯦꯁꯇ꯭ꯔꯛ ꯇꯧꯕ ꯂꯥꯛꯄꯅꯤ꯫